ꯄꯤ ꯏꯅꯥꯎꯕꯤ ꯍꯥꯏꯕ ꯐꯦꯛ ꯑꯦꯀꯥꯎꯟꯠ ꯑꯃ ꯍꯥꯡꯖꯤꯜꯂꯒ ꯑꯩꯒꯤ ꯏꯖꯠ ꯃꯥꯡꯅꯕ ꯃꯤꯉꯣꯟꯗꯒꯤ ꯄꯩꯁꯥ ꯆꯥꯅꯕ ꯍꯣꯠꯅꯔꯝꯕ ꯑꯇꯩ ꯑꯣꯏꯔꯝꯗ꯭ꯔꯦ ꯀꯩꯔꯥꯎ ꯃꯥꯔꯀꯦꯇꯤꯡꯗꯒꯤ ꯆꯦꯛ ꯁꯨꯕ ꯖꯨꯒꯥꯂꯤ ꯃꯩꯇꯩ ꯃꯆꯥ ꯃꯃꯤꯡꯅ ꯀꯨꯇꯤꯃꯤꯅꯥꯔ ꯃꯩꯇꯩ ꯅꯨꯄꯤ ꯂꯧꯕ ꯍꯥꯏꯔꯤꯕ ꯅꯨꯄꯥ ꯑꯁꯤ ꯑꯣꯏꯔꯝꯃꯦ ꯍꯌꯦꯡ ꯆꯥ ꯑꯃ ꯊꯛꯃꯤꯟꯅꯅꯕ ꯍꯥꯏꯖꯈ꯭ꯔꯦ ꯑꯔꯥꯝꯕꯥꯏꯅꯤꯀꯣ ꯐꯦꯛ ꯑꯦꯀꯥꯎꯟꯠꯅꯤ ꯀꯥꯏꯅ ꯊꯤꯕ ꯐꯪꯉꯣꯏ ꯈꯟꯒꯅꯨ ꯍꯥꯏꯅ ꯑꯔꯥꯝꯕꯥꯏ ꯇꯦꯡꯀꯣꯟꯒꯤ PRO ꯔꯣꯕꯤꯟ ꯃꯉꯥꯡ ꯈꯣꯏꯔꯥꯛꯄꯝꯅ ꯐꯣꯡꯗꯣꯔꯛꯂꯤ ꯑꯃꯗꯤ ꯄꯣꯁꯠ ꯑꯁꯤ ꯉꯔꯥꯡ ꯇꯧꯔꯛꯈꯤꯕꯅꯤ ꯁꯤꯕꯒꯤ ꯆꯩꯔꯥꯛ ꯄꯤꯔꯒꯅꯤ ꯉꯥꯛꯄꯤꯕ ꯂꯩꯔꯔꯣꯏ ꯀꯪꯂꯩꯄꯥꯛ ꯑꯁꯤꯒꯤ ꯄꯨꯋꯥꯔꯤꯗꯒꯤ ꯄꯨꯟꯅ ꯍꯤꯡꯃꯤꯟꯅꯗꯨꯅ ꯂꯥꯛꯂꯤꯕ ꯍꯧꯖꯤꯛꯁꯨ ꯑꯄꯨꯟꯕꯒꯤ ꯁꯛꯇꯝ ꯀꯥꯏꯕ ꯌꯥꯔꯣꯏ ꯍꯥꯏꯅ ꯂꯩꯃꯤꯟꯅꯔꯤꯕ ꯃꯩꯇꯩ ꯄꯥꯡꯒꯜꯁꯤꯡꯒꯤ ꯃꯐꯝꯗ ꯄꯥꯎꯖꯦꯜ ꯑꯃ ꯄꯤꯖꯔꯤ MD ꯑꯟꯇꯥꯞ ꯈꯥꯟ ꯁꯟ ꯑꯣꯐ MD ꯀꯗꯤꯔ ꯑꯃꯗꯤ ꯑꯦꯗ꯭ꯔꯦꯁꯅ ꯌꯥꯏꯔꯤꯄꯣꯛ ꯃꯌꯥꯏ ꯀꯩꯊꯦꯜ ꯆꯤꯡꯌꯥ ꯂꯩꯀꯥꯏ ꯃꯤꯑꯣꯏ ꯈꯔ ꯑꯁꯤꯅ ꯄꯩꯁꯥꯅ ꯂꯥꯡ ꯊꯥꯛꯇꯨꯅ ꯅꯨꯄꯤꯕꯨ ꯀꯔꯤꯁꯨ ꯂꯩꯇꯅ ꯈꯟꯕ ꯑꯃꯗꯤ ꯅꯤꯀꯥ ꯁꯣꯟꯗꯨꯅ ꯑꯉꯥꯡ ꯑꯃ ꯂꯩꯔꯕ ꯃꯇꯨꯡ ꯅꯤꯀꯥ ꯁꯣꯟꯈꯤꯗꯦ ꯍꯥꯏꯗꯨꯅ ꯅꯨꯄꯤꯕꯨ ꯀꯔꯤꯁꯨ ꯂꯩꯇꯅ ꯈꯟꯕꯒꯤꯗꯃꯛ ꯍꯥꯏꯔꯤꯕ ꯃꯤꯑꯣꯏꯁꯤꯡ ꯑꯁꯤ ꯁꯃꯥꯖ ꯑꯃꯗꯤ ꯃꯩꯇꯩ ꯄꯥꯡꯒꯜ ꯏꯆꯤꯟ ꯏꯅꯥꯎꯁꯤꯡ ꯑꯃꯗꯤ ꯂꯩꯔꯤꯕ ꯏꯃꯝ ꯃꯧꯗꯨꯕꯤ ꯃꯧꯂꯕꯁꯤꯡꯕꯨ ꯏꯀꯥꯏꯕ ꯄꯤꯕꯅꯤ ꯃꯔꯝ ꯑꯗꯨꯅ ꯃꯈꯣꯏꯅ ꯃꯔꯥꯟꯒꯤ ꯆꯩꯔꯥꯛ ꯐꯪꯈꯤꯕꯗ ꯂꯩꯕꯥꯛ ꯃꯤꯌꯥꯝꯅ ꯑꯋꯥꯕ ꯐꯣꯡꯗꯣꯛꯄꯤꯒꯅꯨ ꯉꯁꯤ ꯐꯥꯎꯕꯗ ꯅꯨꯄꯤꯁꯤꯡꯕꯨ ꯅꯩꯍꯠꯄꯤꯕ ꯇꯨꯍꯠꯄꯤꯕ ꯄꯨꯝꯅꯃꯛꯀꯤ ꯈꯣꯜꯂꯥꯎ ꯂꯨꯞꯅ ꯇꯥꯗꯨꯅ ꯂꯥꯛꯂꯤ ꯑꯃꯗꯤ ꯃꯤꯑꯣꯏ ꯀꯌꯥꯁꯨ ꯆꯩꯔꯥꯛ ꯄꯤꯈ꯭ꯔꯦ ꯆꯩꯔꯥꯛ ꯐꯪꯈ꯭ꯔꯕꯁꯤꯡꯕꯨ ꯂꯩꯕꯥꯛ ꯃꯤꯌꯥꯝꯗ ꯎꯠꯊꯣꯛꯇꯕꯒꯤꯗꯃꯛ ꯏꯔꯩꯆꯥꯁꯤꯡꯅ ꯂꯥꯟꯅ ꯂꯧꯕꯤꯒꯅꯨ ꯑꯃꯗꯤ ꯂꯨꯞꯅ ꯅꯨꯄꯤ ꯑꯣꯏꯕꯤꯁꯤꯡꯒꯤ ꯏꯖꯠꯄꯨ ꯀꯔꯤꯁꯨ ꯂꯩꯇꯅ ꯈꯟꯕ ꯁꯤꯡꯗꯒꯤ ꯄꯩꯁꯥꯅ ꯌꯥꯁꯤꯟꯅꯕ ꯂꯩꯇꯦ ꯂꯨꯞꯅ ꯃꯤꯌꯥꯝꯗꯒꯤ ꯑꯔꯥꯟꯕ ꯄꯥꯝꯕꯩꯗ ꯁꯦꯜ ꯂꯧꯈꯤꯕ ꯂꯩꯇꯦ ꯂꯩꯔꯕꯗꯤ ꯃꯤꯌꯥꯝꯅ ꯄꯥꯎ ꯄꯤꯕꯤꯌꯨ KCP PWGꯅ ꯃꯤꯌꯥꯝꯒꯤꯗꯃꯛ ꯃꯇꯝ ꯆꯨꯞꯄꯗ ꯃꯥꯔꯛꯁꯤꯖꯝ ꯑꯣꯏꯅ ꯑꯗꯨꯝ ꯂꯦꯞꯈꯤꯒꯅꯤ ꯍꯥꯏꯅ KCP PWGꯒꯤ ꯃꯥꯏꯀꯩꯗꯒꯤ ꯐꯣꯡꯗꯣꯔꯛꯂꯤ ꯅꯤꯡꯊꯥꯡ ꯀꯧꯕ ꯀꯨꯀꯤ ꯑꯃ ꯕꯔꯃꯥꯗ ꯁꯤꯔꯦ ꯖꯨꯟꯇꯥꯅ PDF ꯑꯃ ꯀꯣꯔꯗ ꯀꯥꯎꯊꯔꯒ ꯍꯥꯠꯈ꯭ꯔꯦ ꯃꯅꯤꯄꯨꯔ ꯔꯣꯝꯗꯒꯤ ꯆꯪꯂꯛꯄ ZRA ꯕꯔꯃꯥ ꯃꯅꯨꯡꯗ CDF-ZOꯒꯤ ꯂꯥꯟꯃꯤ ꯄꯥꯎꯀꯥꯞ ꯊꯥꯡ ꯀꯧꯕ ꯑꯃ ꯀꯥꯞꯊꯈ꯭ꯔꯦ ꯍꯥꯏꯔꯤ ꯀꯨꯀꯤ ꯑꯃꯗꯤ ꯅꯥꯒꯥꯅ ꯆꯤꯡꯒꯤ ꯂꯝꯁꯤꯡ ꯃꯈꯣꯏꯒꯤ ꯃꯄꯥ ꯃꯄꯨꯒꯤ ꯂꯝꯅꯤ ꯌꯦꯟꯅꯔꯛꯄꯗꯒꯤ ꯀꯣꯈꯥꯏ ꯂꯨꯈꯥꯏꯅꯒꯗꯧꯔꯦ ꯀꯥꯡꯄꯣꯛꯄꯤ ꯇꯦꯡꯅꯧꯄꯜ ꯆꯥꯟꯗꯦꯜ ꯀꯨꯀꯤ ꯏꯟꯄꯤꯒꯤ ꯂꯝꯅꯤ KNAN ꯁꯉꯥꯏꯒꯤ ꯃꯍꯨꯠ ꯃꯅꯤꯄꯨꯔꯤ ꯄꯣꯅꯤꯕꯨ ꯁ꯭ꯇꯦꯠ ꯑꯦꯅꯤꯃꯦꯜ ꯑꯣꯏꯅ ꯁꯛꯈꯪꯕꯗ ꯍꯦꯟꯅ ꯆꯨꯝꯒꯅꯤ ꯅꯤꯡꯊꯧ ꯂꯩꯁꯦꯝꯕ ꯅꯥꯒꯥ ꯈꯨꯠꯂꯥꯏ ꯄꯥꯏꯕꯁꯤꯡꯅ ꯄꯣꯄꯤ ꯊꯥꯕꯒꯤ ꯂꯧꯁꯥꯡ ꯃꯩ ꯊꯥꯗꯣꯛꯂꯝꯂꯕ ꯃꯇꯨꯡ ꯁꯦꯀ꯭ꯌꯨꯔꯤꯇꯤ ꯐꯣꯔꯁꯅ ꯄꯣꯄꯤ ꯄꯥꯟꯕꯤꯁꯤꯡ ꯌꯥꯟꯊꯠꯈ꯭ꯔꯦ ꯏꯟꯗꯤꯌꯥꯗ ꯗꯦꯃꯣꯀ꯭ꯔꯦꯁꯤ ꯂꯩꯔꯔꯣꯏꯗ꯭ꯔꯥ ꯍꯥꯏꯕꯒꯤ ꯑꯀꯤꯕ ꯂꯩꯔꯦ ꯔꯇꯟ ꯀꯨꯃꯥꯔ